ꯍꯦꯜꯂꯣ ꯒꯥꯏꯁ, ꯃꯌꯥꯝꯕꯨ ꯑꯁꯥꯝ ꯀ꯭ꯔꯤꯌꯦꯇꯤꯞ ꯁ꯭ꯇꯗꯤ ꯑꯦꯞꯇ ꯇꯔꯥꯝꯅ ꯑꯣꯛꯆꯔꯤ꯫ ꯉꯁꯤ ꯑꯩꯈꯣꯏ ꯁ꯭ꯇꯦꯇꯤꯛ GKꯒꯤ ꯇꯣꯄꯤꯛꯅ ꯀꯔꯤꯅꯣ? ꯁ꯭ꯄꯣꯔꯠꯁꯇꯒꯤꯀꯣ, ꯑꯍꯨꯝꯁꯨꯕ ꯀ꯭ꯂꯥꯁꯅꯤꯀꯣ ꯃꯌꯥꯝ꯫ ꯑꯗꯣ ꯍꯧꯖꯤꯛ ꯑꯩꯈꯣꯏꯅ ꯉꯁꯤ ꯇꯧꯒꯗꯕ ꯁ꯭ꯄꯣꯔꯠꯁꯁꯤ ꯀꯔꯝꯕ ꯃꯈꯜꯒꯤ ꯁ꯭ꯄꯣꯔꯠꯁꯅꯣ ꯍꯥꯏꯕꯗ, ꯕꯦꯗꯃꯤꯟꯇꯟꯒꯤ ꯃꯇꯥꯡꯗꯅꯤ ꯑꯩꯈꯣꯏꯅ ꯅꯩꯅꯒꯗꯧꯔꯤꯁꯤꯀꯣ꯫ ꯌꯦꯡꯉꯁꯤ ꯍꯧꯖꯤꯛ ꯑꯩꯈꯣꯏ꯫ ꯕꯦꯗꯃꯤꯟꯇꯟꯁꯦ ꯌꯦꯡꯉꯨꯀꯣ, badminton, it is also known as Poona or Puna after the garrison town of Poona. ꯍꯥꯏꯗꯤ ꯁꯤꯁꯦ ꯕꯦꯗꯃꯤꯟꯇꯟꯁꯦ ꯑꯇꯣꯞꯄ ꯃꯃꯤꯡꯗ, what is the other name of badminton sports, ꯍꯥ? ꯅꯠꯇ꯭ꯔꯒ ꯁ꯭ꯄꯣꯔꯠꯁ ꯕꯦꯗꯃꯤꯟꯇꯟ ꯍꯥꯏꯅ ꯑꯩꯈꯣꯏ ꯇꯥꯔꯒꯗꯤ ꯄꯨꯅꯥ ꯅꯠꯇ꯭ꯔꯒ ꯄꯨꯅꯥ ꯍꯥꯏꯔꯒ ꯈꯪꯅꯩꯌꯦꯕꯀꯣ꯫ ꯁꯤꯐꯥꯎꯗ ꯈꯪꯉꯣ, ꯑꯇꯩ ꯃꯊꯧ ꯇꯥꯗꯦ ꯍꯧꯖꯤꯛꯀꯤ ꯑꯣꯏꯅ꯫ ꯃꯊꯪ ꯌꯦꯡꯉꯨ, ꯃꯊꯪꯗ ꯑꯩꯈꯣꯏꯅ ꯈꯪꯒꯗꯕ ꯄꯣꯏꯟꯠꯁꯤꯡꯁꯤ ꯀꯔꯤ ꯀꯔꯤꯅꯣ ꯍꯥꯏꯗꯨ ꯌꯦꯡꯁꯦꯕꯀꯣ꯫ ꯁꯤꯒ ꯂꯩꯔꯦ꯫ India joined the Badminton World Federation in 1936. ꯁꯤ ꯂꯦꯡꯕ ꯌꯥꯔꯣꯏꯀꯣ꯫ ꯏꯟꯗꯤꯌꯥꯁꯦ 1936ꯇ BWF, Badminton World Federationꯁꯦ ꯁꯤ ꯖꯣꯏꯟ ꯇꯧꯕꯅꯤ 1936꯫ ꯃꯌꯥꯝ ꯒ꯭ꯌꯥꯟ ꯇꯥꯔꯝꯒꯅꯤ ꯈꯜꯂꯤ꯫ ꯑꯗꯨꯒ ꯍꯧꯖꯤꯛ ꯑꯩꯈꯣꯏꯅ ꯈꯪꯒꯗꯕꯁꯤ ꯍꯧꯖꯤꯛ ꯌꯦꯡꯉꯨ, ꯕꯦꯗꯃꯤꯟꯇꯟ ꯀꯣꯔꯠꯁꯦ 13.4 ꯏꯟꯇꯨ 6.1 ꯀꯣ, 13.4ꯒ 6.1ꯒꯁꯦ, ꯁꯤꯁꯤꯅ ꯀꯩꯅꯣ? ꯁꯤꯅ ꯗꯕꯜꯒꯤꯅꯤ꯫ ꯐꯥꯔꯁꯀꯤꯁꯦ, ꯁꯤꯁꯤ ꯗꯕꯜꯒꯤꯀꯣ, ꯐꯥꯔꯁꯀꯤꯁꯤꯅ꯫ ꯑꯗꯨꯒ ꯁꯤꯡꯒꯜꯒꯤꯅ ꯀꯩꯅꯣ? 13.4 ꯏꯟꯇꯨ ꯁꯤꯅ ꯁꯤꯡꯒꯜꯒꯤꯀꯣ꯫ ꯃꯌꯥꯝꯁꯤꯒ ꯃꯊꯛ ꯃꯈꯥꯁꯦ ꯑꯅꯤꯃꯛ ꯑꯣꯟꯊꯣꯛꯅꯕꯤꯔꯣ꯫ ꯁꯤꯅ ꯁꯤ ꯁꯤꯡꯒꯜꯁꯤ ꯑꯣꯏꯗ꯭ꯔꯦ, ꯁꯤꯅ ꯁꯤꯡꯒꯜ, ꯃꯊꯛꯀꯤꯁꯤꯅ ꯗꯕꯜ꯫ ꯒ꯭ꯌꯥꯟ ꯇꯥꯔꯕ? ꯑꯗꯒꯤ ꯅꯦꯠꯀꯤ ꯍꯥꯏꯠꯅ ꯀꯩꯅꯣ? 1.524 ꯃꯤꯇꯔ, ꯑꯗꯨꯒ ꯐꯤꯠ ꯍꯥꯏꯔꯒꯅ 5 ꯐꯤꯠ ꯀꯣ꯫ ꯅꯈꯣꯏꯅ ꯁꯤꯒ ꯈꯪꯒꯗꯕ ꯑꯃꯅ ꯑꯦꯛꯖꯥꯝꯗ 5.1 ꯐꯤꯠ ꯍꯥꯏꯅꯁꯨ ꯂꯥꯛꯑꯦꯕꯀꯣ꯫ 5ꯀ 5.1 ꯐꯤꯠꯀ ꯑꯩ ꯀꯣꯏꯁꯟ ꯔꯦꯜꯋꯦꯒꯤꯗꯁꯨ ꯊꯦꯡꯅꯔꯦ, SSCꯒꯤꯗꯁꯨ ꯑꯟꯁꯔ ꯃꯥꯟꯅꯗꯕ ꯌꯥꯎꯔꯦ꯫ ꯑꯗꯨ ꯅꯈꯣꯏꯅ ꯈꯪꯒꯗꯕ ꯑꯃꯅ 5 ꯅꯠꯇ꯭ꯔꯒ 5.1 ꯑꯅꯤꯁꯤꯃꯛꯇꯒꯤ ꯑꯣꯞꯁꯟ ꯑꯃ ꯐꯪꯕ ꯇꯥꯔꯒꯗꯤ ꯃꯗꯨꯒꯤꯗꯣ ꯑꯟꯁꯔ ꯑꯣꯏꯅꯤ꯫ ꯑꯗꯨꯒ best of three games of 21 points without extra time꯫ ꯕꯦꯗꯃꯤꯟꯇꯟꯁꯦ ꯁꯥꯟꯅꯕꯒꯤ ꯅꯤꯌꯣꯝꯁꯦ ꯒꯦꯝ ꯑꯍꯨꯝꯅꯦꯕ, ꯒꯦꯝ ꯑꯍꯨꯝꯁꯤꯗ ꯑꯅꯤ ꯉꯝꯕꯗꯣ ꯑꯗꯨꯅ ꯕꯦꯁ ꯑꯣꯐ 3 ꯍꯥꯏꯔꯦꯕꯀꯣ꯫ ꯑꯗꯨꯒꯤ ꯃꯑꯣꯡꯒꯤ ꯄ꯭ꯂꯦꯅꯤ꯫ ꯑꯗꯨꯒ ꯌꯦꯡꯉꯨ, ꯁ꯭ꯋꯤꯆꯤꯡ ꯁꯥꯏꯠ, ꯁꯥꯏꯠ ꯆꯦꯟꯖ ꯇꯧꯕꯁꯤ ꯀꯃꯥꯏꯅ ꯆꯦꯟꯖ ꯇꯧꯏ? In every match after 11 points, ꯍꯥꯏꯕꯗꯤ ꯄ꯭ꯂꯦꯌꯔ ꯑꯅꯤ ꯁꯥꯟꯅꯔꯦ, ꯁꯤꯡꯒꯜꯒꯤ ꯑꯣꯏꯒꯦꯔꯥ ꯗꯕꯜꯒꯤ ꯑꯣꯏꯒꯦꯔꯥ꯫ ꯕꯦꯗꯃꯤꯟꯇꯟꯁꯤ ꯌꯦꯡꯉꯨ, ꯀꯔꯤ ꯀꯔꯤ ꯂꯩ? ꯁꯤꯡꯒꯜ ꯂꯩꯔꯦ, ꯗꯕꯜ ꯂꯩꯔꯦ, ꯑꯗꯒꯤ ꯃꯤꯛꯁ ꯂꯩꯔꯦ, ꯃꯤꯛꯁ ꯗꯕꯜ ꯂꯩꯔꯦꯕꯀꯣ꯫ ꯑꯗꯨꯒ ꯁꯥꯏꯠ ꯆꯦꯟꯖ ꯇꯧꯕꯁꯦ ꯄ꯭ꯂꯦꯌꯔ ꯑꯃꯅ 11, ꯇꯤꯝ ꯑꯃꯅ ꯅꯠꯇ꯭ꯔꯒ ꯄ꯭ꯂꯦꯌꯔ ꯑꯃꯅ 11 ꯄꯣꯏꯟꯠꯁ ꯌꯧꯔꯕꯒꯤ ꯃꯇꯨꯡꯗ ꯁꯥꯏꯠ ꯆꯦꯟꯖ ꯇꯧꯅꯦꯕꯀꯣ꯫ 60 second interval is allowed. Side change ꯇꯧꯕꯗꯨꯒ ꯑꯃꯨꯛ 60 ꯁꯦꯀꯦꯟ ꯍꯥꯏꯕꯗꯤ 1 ꯃꯤꯅꯤꯠ ꯐꯪꯉꯦꯕꯀꯣ꯫ ꯑꯗꯨꯒꯤ ꯃꯔꯛꯇꯨꯒ ꯏꯁꯤꯡ ꯊꯛꯅꯕ ꯗ꯭ꯔꯤꯡꯛꯁ ꯇꯧꯕ ꯌꯥꯎꯕꯅꯤ꯫ If the score is tied, the winner must win by 2 points. ꯁ꯭ꯀꯣꯔꯗꯨ ꯀꯔꯤꯒꯨꯝꯕ ꯇꯥꯏ ꯑꯣꯏꯔꯕ, ꯗ꯭ꯔꯣ ꯑꯣꯏꯔꯒꯗꯤ ꯋꯤꯅꯔꯗꯨꯅ ꯄꯣꯏꯟꯠ 2ꯈꯛ ꯍꯦꯜꯂꯒ ꯉꯝꯒꯅꯤ ꯍꯥꯏꯔꯤꯕꯀꯣ꯫ The interval between the first and second set is 90 second, ꯍꯥꯏꯕꯗꯤ ꯑꯍꯥꯟꯕ ꯒꯦꯝꯒ ꯑꯅꯤꯁꯨꯕ ꯒꯦꯝꯒꯤ ꯃꯔꯛꯀꯤ ꯏꯟꯇꯔꯚꯦꯜꯁꯤ ꯀꯩꯅꯣ? ꯀꯔꯤ ꯍꯥꯏꯔꯤꯕ? 90 ꯁꯦꯀꯦꯟ, ꯃꯤꯅꯤꯠ 1 ꯃꯈꯥꯏ꯫ ꯑꯗꯨꯒ ꯁꯦꯀꯦꯟꯒ ꯊꯥꯔꯠ ꯁꯦꯠꯀꯤ ꯃꯔꯛꯁꯤꯅ ꯃꯤꯅꯤꯠ 3 ꯂꯩ, ꯐꯪꯉꯦꯕ ꯃꯇꯝ ꯀꯣ꯫ ꯃꯌꯥꯝ ꯒ꯭ꯌꯥꯟ ꯇꯥꯔꯝꯒꯅꯤ ꯈꯜꯂꯤ꯫ ꯍꯧꯖꯤꯛ ꯌꯦꯡꯉꯨ, ꯑꯩꯈꯣꯏꯒꯤ ꯃꯔꯨꯑꯣꯏꯕ ꯏꯝꯄꯣꯔꯇꯦꯟ ꯑꯃꯒ ꯌꯦꯡꯉꯁꯤ꯫ ꯁꯤ BWF ꯍꯥꯏꯔꯤꯁꯦ ꯏꯟꯗꯤꯌꯥꯅ 1936ꯇ ꯖꯣꯏꯟ ꯇꯧꯈꯤꯕ BWFꯁꯦ ꯕꯦꯗꯃꯤꯟꯇꯟꯒꯤ ꯐꯦꯗꯔꯦꯁꯟꯅꯦꯕꯀꯣ꯫ ꯃꯈꯣꯏꯁꯦ ꯕꯦꯗꯃꯤꯟꯇꯟꯒꯤ ꯑꯆꯧꯕ, ꯁꯤꯅ ꯍꯦꯗꯅꯤ BWFꯁꯤꯅ꯫ BWF ꯍꯥꯏꯕꯗꯤ ꯕꯦꯗꯃꯤꯟꯇꯟ ꯋꯥꯔꯜ ꯐꯦꯗꯔꯦꯁꯟ ꯍꯥꯏꯕ꯫ ꯃꯁꯤꯒꯤ ꯍꯦꯗꯀ꯭ꯋꯥꯔꯇꯔ ꯀꯗꯥꯏꯗ ꯂꯩ ꯌꯦꯡꯁꯤ꯫ ꯐꯥꯎꯟꯗꯦꯁꯟ ꯀꯌꯥꯅꯣ? 5th July 1934ꯗ꯫ ꯍꯦꯗꯀ꯭ꯋꯥꯔꯇꯔꯅ ꯀ꯭ꯋꯥꯂꯥ ꯂꯝꯄꯨꯔ, ꯃꯂꯦꯁꯤꯌꯥꯗꯀꯣ꯫ ꯃꯂꯦꯁꯤꯌꯥ, ꯏꯟꯗꯣꯅꯦꯁꯤꯌꯥꯁꯦ ꯕꯦꯗꯃꯤꯟꯇꯟꯒꯤ ꯃꯔꯨꯑꯣꯏꯕ ꯃꯐꯝꯅꯤ꯫ ꯄ꯭ꯔꯦꯁꯤꯗꯦꯟ ꯀꯅꯥꯅꯣ? ꯈꯨꯟꯌꯤꯡ ꯄꯇꯥꯃꯥ ꯍꯥꯏꯕ꯫ ꯐꯥꯔꯁ ꯄ꯭ꯔꯦꯁꯤꯗꯦꯟ ꯖꯣꯔꯖ ꯑꯦꯂꯥꯟ ꯊꯣꯃꯁ ꯍꯥꯏꯕ꯫ ꯒ꯭ꯌꯥꯟ ꯇꯥꯔꯦꯀꯣ ꯃꯌꯥꯝ? ꯍꯧꯖꯤꯛ ꯑꯗꯨꯗꯤ ꯑꯩꯈꯣꯏ ꯃꯊꯪꯗ ꯑꯃꯨꯛ ꯆꯠꯂꯁꯤ꯫ ꯁꯤ ꯅꯈꯣꯏꯅ ꯅꯣꯠ ꯁꯦꯝꯒꯗꯕꯅꯤ, ꯑꯗꯨꯒ ꯏꯊꯣꯛꯂꯕꯒꯤ ꯇꯨꯡꯗ ꯁꯤ ꯅꯈꯣꯏꯅ ꯄꯥꯊꯣꯛꯀꯗꯕ꯫ ꯑꯗꯨꯒꯤ ꯃꯇꯨꯡꯗ ꯀꯣꯏꯁꯟ ꯑꯟꯁꯔ ꯑꯩꯅ MCQ ꯍꯥꯏꯕꯗꯤ ꯀꯣꯏꯁꯟ ꯑꯟꯁꯔ ꯄꯤꯔꯛꯀꯅꯤ, ꯑꯟꯁꯔꯁꯨ ꯌꯥꯎꯕ, ꯑꯗꯨꯒꯤꯗꯣ ꯄꯥꯔ ꯁꯨꯝ ꯌꯥꯔꯦ꯫ ꯃꯊꯪ ꯑꯃꯨꯛ ꯌꯦꯡꯉꯁꯤ, IBA ꯍꯥꯏꯅꯁꯨ ꯂꯩ꯫ IBAꯁꯤꯅ ꯀꯅꯥꯅꯣ ꯍꯥꯏꯕꯗ, ꯃꯁꯤꯅ ꯏꯟꯗꯤꯌꯥꯒꯤ ꯕꯦꯗꯃꯤꯟꯇꯟ ꯑꯦꯁꯣꯁꯤꯌꯦꯁꯟ ꯑꯃꯅꯦꯕꯀꯣ꯫ ꯌꯦꯡꯉꯁꯤ, IBA ꯍꯥꯏꯕꯗꯤ ꯕꯦꯗꯃꯤꯟꯇꯟ ꯑꯦꯁꯣꯁꯤꯌꯦꯁꯟ ꯑꯣꯐ ꯏꯟꯗꯤꯌꯥ ꯍꯥꯏꯕ ꯀꯣ꯫ ꯑꯗꯨꯒ ꯐꯥꯎꯟꯗꯦꯁꯟꯅ 1934ꯗ, ꯍꯦꯗꯀ꯭ꯋꯥꯔꯇꯔ ꯀꯗꯥꯏꯗ ꯂꯩ? ꯅ꯭ꯌꯨ ꯗꯦꯜꯂꯤꯗ꯫ Where is the headquarter of IBA ꯍꯥꯏꯔꯛꯄ ꯌꯥꯏ꯫ Who is the current president of Indian Badminton Association ꯍꯥꯏꯕ ꯌꯥꯏ, ꯅꯠꯇ꯭ꯔꯒ ꯕꯦꯗꯃꯤꯟꯇꯟ ꯑꯦꯁꯣꯁꯤꯌꯦꯁꯟ ꯑꯣꯐ ꯏꯟꯗꯤꯌꯥ ꯍꯥꯏꯔꯛꯄ ꯌꯥꯏꯕꯀꯣ꯫ ꯍꯤꯃꯟꯇ ꯕꯤꯁ꯭ꯋ ꯁꯔꯃꯥꯁꯤꯀꯣ, ꯑꯁꯥꯝꯒꯤ ꯍꯧꯖꯤꯛ ꯍꯧꯖꯤꯛ ꯀꯔꯦꯟ ꯆꯤꯐ ꯃꯤꯅꯤꯁꯇꯔꯅꯤ ꯄ꯭ꯔꯦꯖꯦꯟꯒꯤ꯫ ꯌꯥꯔꯦꯀꯣ ꯃꯌꯥꯝ? ꯃꯊꯪ ꯑꯃꯨꯛ ꯆꯠꯂꯁꯤ꯫ ꯃꯊꯪꯗ ꯕꯦꯗꯃꯤꯟꯇꯟꯗ ꯑꯩꯈꯣꯏ ꯐꯨꯠꯕꯣꯜꯗ ꯀꯥꯔꯗ ꯂꯩꯕ ꯑꯗꯨꯃꯥꯏꯅ, ꯌꯦꯂꯣ ꯀꯥꯔꯗ, ꯔꯦꯗ ꯀꯥꯔꯗ ꯂꯩꯕ ꯑꯗꯨꯃꯥꯏꯅ ꯕꯦꯗꯃꯤꯟꯇꯟꯗꯁꯨ yellow card, red card, black card ꯂꯩ꯫ ꯌꯦꯂꯣ ꯀꯥꯔꯗꯁꯤꯅ ꯀꯔꯤꯒꯤꯅꯣ? ꯋꯥꯔꯅꯤꯡ ꯐꯣꯔ ꯃꯤꯁꯀꯟꯗꯛ, ꯃꯤꯁꯀꯟꯗꯛ ꯇꯧꯕꯒꯤ, ꯍꯥꯏꯕꯗꯤ ꯑꯩꯈꯣꯏꯅ ꯁꯥꯟꯅꯕ ꯃꯇꯝꯗ ꯀꯣ ꯇꯧꯔꯣꯏꯗꯕ ꯊꯕꯛ ꯇꯧꯕ, ꯍꯥꯏꯕꯗꯤ ꯐꯥꯎꯜ ꯇꯥꯕꯗꯣ, ꯃꯤꯁꯀꯟꯗꯛꯇꯣ, ꯃꯗꯨꯒꯤꯗꯃꯛꯇ ꯅꯪ ꯋꯥꯔꯅꯤꯡ ꯄꯤꯒꯅꯦꯕꯀꯣ꯫ ꯃꯗꯨꯒꯤꯗꯨꯗ ꯑꯩꯈꯣꯏ ꯌꯦꯂꯣ ꯀꯥꯔꯗ ꯁꯤꯖꯤꯟꯅꯒꯅꯤ꯫ ꯑꯗꯨꯒ ꯔꯦꯗ ꯀꯥꯔꯗ ꯁꯤꯗ ꯐꯣꯜꯠꯅꯦꯕꯀꯣ꯫ ꯔꯦꯗ ꯀꯥꯔꯗꯁꯤꯅ ꯀꯩꯅꯣ? ꯔꯦꯗ ꯀꯥꯔꯗꯁꯤꯗꯤ ꯁꯦꯝ, ꯍꯥꯏꯕꯗꯤ ꯐꯨꯠꯕꯣꯜꯒ, ꯑꯗꯨꯗꯒꯤ ꯐꯨꯠꯕꯣꯜꯗ ꯑꯩꯈꯣꯏꯅ ꯌꯦꯂꯣ ꯀꯥꯔꯗꯁꯤ ꯀꯔꯤ ꯄꯤ? ꯃꯤꯁꯀꯟꯗꯛꯀꯤꯅꯦꯕ ꯄꯤꯔꯤꯁꯤꯀꯣ꯫ ꯑꯗꯨꯒ ꯔꯦꯗ ꯀꯥꯔꯗꯁꯤꯅ ꯀꯔꯤꯒꯤꯅꯣ? ꯍꯦꯟꯖꯟꯅ ꯇꯧꯕꯒꯤ ꯐꯣꯜꯠ, ꯒꯜꯇꯤ ꯄꯨꯔꯥ, ꯍꯥꯏꯗꯤ ꯃꯔꯥꯜ ꯂꯩꯔꯦ ꯍꯥꯏꯕꯗꯣ ꯈꯪꯕꯒꯤ, ꯅꯪꯅ ꯈꯪꯅ ꯈꯪꯅ ꯇꯧꯕꯗꯣ, ꯐꯣꯜꯠ ꯐꯣꯔ ꯃꯤꯁꯀꯟꯗꯛꯇꯨꯒꯤꯅ ꯔꯦꯗ ꯀꯥꯔꯗ꯫ ꯑꯗꯨꯒ ꯕ꯭ꯂꯦꯛ ꯀꯥꯔꯗꯁꯤꯅ ꯀꯔꯤꯒꯤꯅꯣ? ꯗꯤꯁꯀ꯭ꯋꯥꯂꯤꯐꯥꯏ, ꯅꯪꯅ ꯉꯁꯥꯏ ꯐꯣꯜ ꯇꯧꯈꯤꯕꯗꯣ, ꯑꯗꯨꯒꯤꯗꯣ ꯍꯦꯟꯖꯟꯕ ꯇꯥꯔꯛꯂꯒꯗꯤ ꯁꯤ ꯀꯔꯤ ꯂꯥꯛꯀꯅꯤ? ꯗꯥꯏꯔꯦꯛ ꯗꯤꯁꯀ꯭ꯋꯥꯂꯤꯐꯥꯏ ꯇꯧꯊꯣꯛꯑꯅꯤ꯫ ꯗꯤꯁꯀ꯭ꯋꯥꯂꯤꯐꯥꯏꯗꯤ ꯂꯣꯏꯔꯦ, ꯅꯪ ꯒꯦꯠ ꯑꯥꯎꯠ ꯀꯣ꯫ ꯃꯊꯪꯗ ꯇꯔꯃꯤꯅꯣꯂꯣꯖꯤꯁꯇꯤ ꯀꯔꯤ ꯀꯔꯤ ꯂꯩ ꯌꯦꯡꯉꯨ꯫ ꯁꯇꯜ ꯀꯣꯛ ꯂꯩꯔꯦ, ꯐꯦꯜ ꯂꯩꯔꯦ, ꯁ꯭ꯃꯦꯁ ꯍꯥꯏꯒꯦꯔꯥ, ꯁ꯭ꯃꯥꯁ ꯍꯥꯏꯒꯦꯔꯥ, ꯂꯞ ꯂꯩꯔꯦ, ꯗ꯭ꯌꯨꯁ ꯂꯩꯔꯦ, ꯕ꯭ꯂꯦꯛ ꯀꯥꯔꯗ ꯂꯩꯔꯦ꯫ ꯁꯤꯅꯦꯕꯀꯣ, ꯕ꯭ꯂꯦꯛ ꯀꯥꯔꯗ, ꯁꯤꯒꯤ ꯕ꯭ꯂꯦꯛ ꯀꯥꯔꯗꯁꯤꯅꯤ꯫ ꯃꯊꯪꯗ ꯇ꯭ꯔꯣꯐꯤꯁꯇꯤ ꯀꯔꯤ ꯀꯔꯤ ꯌꯦꯡꯉꯨ꯫ ꯊꯣꯃꯁ ꯀꯞ ꯅꯨꯄꯥꯒꯤꯅꯤ, ꯌꯨꯕꯦꯔ ꯀꯞ ꯅꯨꯄꯤꯒꯤ, ꯑꯒꯔꯋꯥꯜ ꯀꯞ ꯂꯩꯔꯦ, ꯆꯗꯥ ꯀꯞ ꯂꯩꯔꯦ, ꯑꯕꯗꯨꯜ ꯔꯍꯃꯥꯟ ꯀꯞ, ꯍꯔꯤ ꯂꯦꯂꯥ ꯀꯞ, ꯀꯣꯅꯤꯀꯥ ꯀꯞ, ꯑꯃ꯭ꯔꯤꯠ ꯗꯤꯋꯥꯟ ꯀꯞ, ꯌꯣꯅꯦꯛꯁ ꯀꯞ, ꯁꯨꯗ꯭ꯔꯤꯃꯥꯟ ꯀꯞ꯫ ꯍꯥꯏꯗꯤ ꯁꯤꯒ ꯄꯤꯔꯤꯕ ꯁ꯭ꯇꯥꯔꯁꯤꯡꯁꯦ ꯂꯣꯏꯅ ꯑꯦꯛꯖꯥꯝꯗ ꯍꯪꯂꯛꯈ꯭ꯔꯕ ꯉꯥꯛꯇꯅꯤ꯫ ꯃꯔꯝ ꯑꯗꯨꯅ ꯁꯤꯁꯤꯡꯁꯤꯗꯤ ꯐꯖꯅ ꯄꯥꯊꯣꯛꯑꯣꯀꯣ꯫ ꯃꯊꯪ ꯌꯦꯡꯉꯁꯤ꯫ ꯃꯊꯪ ꯌꯦꯡꯉꯨ, ꯊꯣꯃꯁ ꯀꯞ꯫ ꯊꯣꯃꯁ ꯀꯞꯁꯦ ꯅꯨꯄꯥꯒꯤꯅꯦꯕꯀꯣ꯫ ꯃꯁꯤꯒꯤꯁꯤ ꯀꯃꯥꯏꯅ ꯂꯥꯛꯈꯤꯕꯅꯣ ꯍꯥꯟꯅ ꯌꯦꯡꯁꯤ꯫ ꯊꯣꯃꯁ ꯀꯞꯁꯦ ꯅꯨꯄꯥꯒꯤ꯫ ꯁꯤ ꯐꯥꯎꯟꯗꯦꯁꯟꯁꯤ 1949ꯗꯤ, who was the founder of Thomas Cup ꯍꯥꯏꯅ ꯂꯥꯛꯈꯠꯂꯛꯄ ꯌꯥꯏꯑꯕꯀꯣ꯫ ꯖꯤꯌꯣꯔꯖ ꯑꯦꯂꯟ ꯊꯣꯃꯁ ꯍꯥꯏꯕ꯫ ꯒ꯭ꯌꯥꯟ ꯇꯥꯔꯕ ꯃꯌꯥꯝ? ꯃꯊꯪꯗ ꯃꯣꯁ ꯇꯥꯏꯇꯜꯁ ꯀꯅꯥꯅ ꯂꯧꯏꯁꯦ? ꯇꯨꯔꯅꯥꯃꯦꯟꯅꯦꯕꯀꯣ꯫ ꯁꯤꯒꯤꯁꯤ ꯀꯟꯇ꯭ꯔꯤ ꯋꯥꯏꯁ, ꯀꯟꯇ꯭ꯔꯤꯒꯤ ꯃꯔꯛꯇ ꯁꯥꯟꯅꯕ ꯏꯟꯗꯣꯅꯦꯁꯤꯌꯥꯅ 14 ꯇꯥꯏꯝꯁ ꯂꯧꯔꯦ꯫ ꯑꯍꯥꯟꯕ ꯊꯣꯃꯁ ꯀꯞꯁꯤ 1949ꯗ ꯁꯥꯟꯅꯕꯅꯤ꯫ ꯃꯂꯦꯁꯤꯌꯥꯒ ꯗꯦꯟꯃꯥꯔꯛꯀ ꯁꯥꯟꯅꯩ꯫ ꯀꯅꯥꯅ ꯉꯝꯈꯤ? ꯃꯂꯦꯁꯤꯌꯥꯅ ꯉꯝꯈꯤꯕꯀꯣ꯫ ꯏꯟꯗꯤꯌꯥꯅ ꯊꯣꯃꯁ ꯀꯞ, ꯁꯤꯒꯤꯁꯦ SSCꯒꯤ GD 2022ꯗ ꯍꯪꯂꯛꯈ꯭ꯔꯕ ꯀꯣꯏꯁꯟꯅꯤ꯫ ꯏꯟꯗꯤꯌꯥꯅ 2022ꯗ ꯊꯣꯃꯁ ꯀꯞꯇ ꯀꯔꯝꯕ ꯀꯟꯇ꯭ꯔꯤꯕꯨ ꯃꯥꯏꯊꯤꯕ ꯄꯤꯔꯝꯃꯤ ꯍꯥꯏꯅꯀꯣ, ꯏꯟꯗꯣꯅꯦꯁꯤꯌꯥꯒꯀꯣ꯫ ꯁꯥꯟꯅꯕꯅ ꯀꯗꯥꯏꯗꯅꯣ? ꯊꯥꯏꯂꯦꯟꯒꯤ꯫ ꯏꯝꯄꯣꯔꯇꯦꯟ ꯑꯣꯏꯔꯤꯁꯤ ꯀꯔꯤꯒꯤꯅꯣ? ꯏꯟꯗꯤꯌꯥꯅ ꯋꯤꯅꯔ ꯑꯣꯏꯕꯒꯤ꯫ ꯃꯊꯪꯗ 2024ꯒꯤ ꯊꯣꯃꯁ ꯀꯞ ꯆꯥꯏꯅꯥꯗ ꯁꯥꯟꯅꯩꯌꯦꯕꯀꯣ, ꯑꯗꯨꯒ ꯆꯥꯏꯅꯥꯒ ꯏꯟꯗꯣꯅꯦꯁꯤꯌꯥꯒ ꯋꯤꯅꯔꯅ ꯀꯅꯥꯅꯣ? ꯇꯤꯛ ꯃꯥꯔꯛꯁꯦ ꯋꯤꯅꯔꯅꯤ꯫ ꯃꯊꯪꯒꯤ 2026 ꯊꯣꯃꯁ ꯀꯞ ꯀꯗꯥꯏꯗ ꯁꯥꯟꯅꯒꯅꯤ? ꯍꯣꯔꯁꯦꯟꯁ, ꯗꯦꯟꯃꯥꯔꯛꯇ꯫ ꯒ꯭ꯌꯥꯟ ꯇꯥꯔꯕ? ꯍꯧꯖꯤꯛ ꯑꯃꯨꯛ ꯁꯣꯝꯗ ꯑꯃꯨꯛ ꯌꯦꯡꯉꯁꯤ꯫ ꯌꯨꯕꯦꯔ ꯀꯞꯁꯤꯅ, ꯎꯕꯦꯔ ꯀꯞꯁꯦ ꯍꯥꯏꯒꯦꯔꯥ, ꯎꯕꯦꯔ ꯍꯥꯏꯒꯦꯔꯥ, ꯌꯨꯕꯦꯔ ꯍꯥꯏꯒꯦꯔꯥ, ꯀꯔꯤꯝ ꯀꯥꯏꯗꯦꯀꯣ꯫ ꯐꯥꯎꯟꯗꯦꯁꯟ 1957ꯗ ꯀꯅꯥꯒꯤ ꯃꯃꯤꯡꯗ ꯊꯣꯟꯕꯅꯣ ꯍꯥꯏꯕꯁꯦ, ꯅꯦꯝ ꯑꯥꯐꯇꯔ ꯕꯦꯇꯤ ꯌꯨꯕꯦꯔ꯫ ꯁꯤ ꯅꯨꯄꯤ ꯑꯃꯒꯤ, ꯕꯦꯗꯃꯤꯟꯇꯟꯒꯤ ꯄ꯭ꯂꯦꯌꯔ ꯑꯃꯒꯤ ꯃꯃꯤꯡꯅꯤ, ꯃꯍꯥꯛꯀꯤ ꯃꯃꯤꯡꯗ ꯌꯨꯕꯦꯔ ꯍꯥꯏꯅ ꯊꯣꯟꯕꯅꯦꯕꯀꯣ, ꯕꯦꯇꯤ ꯌꯨꯕꯦꯔ꯫ ꯐꯥꯔꯁꯁꯦ 1957ꯗ USAꯒ ꯗꯦꯟꯃꯥꯔꯛꯀ, USAꯅ ꯉꯝꯃꯦ꯫ 2022ꯗ ꯁꯥꯎꯠ ꯀꯣꯔꯤꯌꯥꯒ ꯆꯥꯏꯅꯥꯒ ꯊꯥꯏꯂꯦꯟꯗ ꯁꯥꯟꯅꯕꯗ ꯁꯥꯎꯠ ꯀꯣꯔꯤꯌꯥꯅ ꯉꯝꯃꯦ꯫ 2024ꯗ ꯆꯥꯏꯅꯥ ꯚꯔꯁꯦꯁ ꯏꯟꯗꯣꯅꯦꯁꯤꯌꯥ, ꯆꯥꯏꯅꯥꯗꯀꯣ, 24 24꯫ ꯁꯤ ꯆꯥꯏꯅꯥ ꯑꯅꯤꯁꯤ ꯃꯥꯟꯅꯩꯌꯦꯕꯀꯣ꯫ ꯃꯊꯪꯒꯤ ꯌꯦꯡꯉꯣ, 2026ꯁꯤꯁꯨ ꯆꯞ ꯃꯥꯟꯅꯩ꯫ ꯊꯣꯃꯁ ꯀꯞ, ꯌꯨꯕꯦꯔ ꯀꯞꯁꯦ ꯃꯐꯝ ꯑꯗꯨꯗ ꯁꯥꯟꯅꯩꯌꯦꯕꯀꯣ꯫ ꯃꯣꯁ ꯇꯥꯏꯇꯜ ꯆꯥꯏꯅꯥꯅ 16 ꯇꯥꯏꯝꯁ, ꯑꯗꯨꯒ ꯊꯣꯃꯁ ꯀꯞꯅ ꯏꯟꯗꯣꯅꯦꯁꯤꯌꯥ 14 ꯇꯥꯏꯝꯁ꯫ ꯒ꯭ꯌꯥꯟ ꯇꯥꯔꯦꯀꯣ? ꯑꯗꯨꯒ ꯁꯤꯒ 2024ꯒꯤꯁꯦ ꯀꯔꯦꯟ ꯑꯦꯐꯤꯌꯔꯁꯀꯤ ꯄꯥꯔꯠ ꯑꯃꯅꯤ꯫ ꯑꯗꯨꯅ ꯁꯤꯅ ꯏꯟꯗꯤꯌꯥꯅ ꯋꯤꯅꯔ ꯑꯣꯏꯕꯅꯤꯅ ꯁꯤꯅ ꯌꯥꯝ ꯏꯝꯄꯣꯔꯇꯦꯟꯅꯤ꯫ ꯁꯤꯒꯁꯨ ꯁꯦꯝ 2024ꯁꯦ ꯀꯔꯦꯟ ꯑꯦꯐꯤꯌꯔꯁ ꯁꯨꯃꯥꯏꯅ ꯂꯥꯛꯈꯠꯂꯛꯄ ꯌꯥꯏ, "Who was the winner of Uber Cup 2024?" ꯍꯥꯏꯅ꯫ ꯑꯗꯨꯗꯤ ꯑꯟꯁꯔ ꯀꯔꯤ ꯑꯣꯏꯔꯦ? ꯆꯥꯏꯅꯥ ꯑꯣꯏꯔꯦ꯫ ꯃꯊꯪꯗ ꯑꯃꯨꯛ ꯌꯦꯡꯉꯁꯤ, ꯁꯨꯗꯤꯔꯃꯥꯟ ꯀꯞ꯫ ꯁꯨꯗꯤꯔꯃꯥꯟ ꯀꯞꯁꯦ ꯃꯁꯤꯁꯨ ꯀꯝꯄꯤꯇꯤꯁꯟ ꯑꯃꯅꯦꯕꯀꯣ꯫ ꯀꯅꯥꯒꯤ ꯃꯃꯤꯡꯗ ꯊꯣꯟꯕꯅꯣ ꯍꯥꯏꯕꯗ, named after Sudirman, a former Indonesian badminton player꯫ ꯒ꯭ꯌꯥꯟ ꯇꯥꯔꯦꯀꯣ? 1989ꯗ ꯐꯥꯎꯟꯗꯦꯁꯟ ꯑꯣꯏꯈꯤꯕꯅꯤ꯫ ꯃꯣꯁ ꯇꯥꯏꯇꯜ ꯆꯥꯏꯅꯥꯅ 14 ꯇꯥꯏꯝꯁ ꯂꯧꯔꯦ꯫ ꯑꯗꯨꯒꯤ ꯃꯇꯨꯡꯗ ꯑꯍꯥꯟꯕ ꯁꯥꯟꯅꯕꯁꯦ ꯏꯟꯗꯣꯅꯦꯁꯤꯌꯥ ꯀꯣ꯫ ꯍꯧꯖꯤꯛ ꯑꯩꯈꯣꯏꯒꯤ ꯃꯔꯨ ꯑꯣꯏꯔꯤꯁꯦ 2023 ꯂꯦꯇꯦꯁꯁꯦ, ꯁꯤꯒꯤꯁꯦ ꯔꯤꯁꯦꯟꯁꯦ ꯁꯤꯅꯦꯕꯀꯣ ꯃꯔꯨ ꯑꯣꯏꯔꯤꯁꯦ꯫ ꯑꯗꯨꯒ 1989 ꯑꯍꯥꯟꯕꯁꯤꯗꯤ ꯏꯟꯗꯣꯅꯦꯁꯤꯌꯥ, ꯁꯥꯎꯠ ꯀꯣꯔꯤꯌꯥ, ꯌꯥꯝꯅ ꯏꯝꯄꯣꯔꯇꯦꯟ ꯅꯠꯇꯦꯀꯣ꯫ ꯁꯤꯒ ꯃꯔꯨ ꯑꯣꯏꯔꯤꯁꯤ ꯑꯅꯧꯕꯁꯤ 23ꯒꯤ ꯆꯥꯏꯅꯥ ꯚꯔꯁꯦꯁ ꯁꯥꯎꯠ ꯀꯣꯔꯤꯌꯥ, ꯁꯨꯖꯧ ꯆꯥꯏꯅꯥꯗ ꯁꯥꯟꯅꯕꯅꯤ, ꯆꯥꯏꯅꯥꯅ ꯉꯝꯃꯤ꯫ 2025ꯀꯤ ꯋꯤꯅꯔꯁꯨ ꯆꯥꯏꯅꯥ ꯚꯔꯁꯦꯁ ꯁꯥꯎꯠ ꯀꯣꯔꯤꯌꯥ, ꯁꯦꯝ ꯆꯥꯏꯅꯥꯅ ꯉꯝꯃꯤ꯫ ꯁꯤꯌꯥꯃꯦꯟ ꯆꯥꯏꯅꯥꯗ ꯁꯦ ꯀꯣ꯫ ꯑꯗꯨꯒ ꯈꯪꯒꯗꯕ ꯑꯃꯅ ꯁꯨꯗꯤꯔꯃꯥꯟ ꯀꯞꯁꯦ ꯃꯇꯝ ꯈꯨꯗꯤꯡꯃꯛꯇ ꯀꯗꯥꯏꯗ ꯁꯥꯟꯅꯒꯅꯤ? ꯏꯟꯗꯣꯅꯦꯁꯤꯌꯥꯗ ꯁꯥꯟꯅꯒꯅꯤꯀꯣ꯫ ꯏꯟꯗꯣꯅꯦꯁꯤꯌꯥꯒꯤ ꯑꯐꯥꯎꯕ ꯕꯦꯗꯃꯤꯟꯇꯟ ꯄ꯭ꯂꯦꯌꯔ ꯑꯃꯒꯤ ꯃꯃꯤꯡꯗ ꯊꯣꯟꯕꯅꯤꯅꯀꯣ, ꯏꯟꯗꯣꯅꯦꯁꯤꯌꯥꯗ ꯁꯥꯟꯅꯕ ꯇꯥꯕ꯫ ꯃꯊꯪ, ꯍꯧꯖꯤꯛ ꯑꯩꯈꯣꯏ ꯕꯦꯗꯃꯤꯟꯇꯟꯒꯤ ꯇꯔꯃꯤꯅꯣꯂꯣꯖꯤꯁ ꯈꯪꯉꯦ, ꯇ꯭ꯔꯣꯐꯤꯁ ꯈꯪꯉꯦ, ꯕꯦꯗꯃꯤꯟꯇꯟꯒꯤ ꯀꯩꯅꯣ ꯈꯪꯉꯦ, ꯕꯦꯗꯃꯤꯟꯇꯟꯒꯤ ꯃꯥꯒꯤ ꯃꯦꯖꯔꯃꯦꯟ, ꯗꯤꯃꯦꯟꯁꯟ, ꯅꯦꯠꯀꯤ ꯍꯥꯏꯠ, ꯅꯦꯠꯀꯤ ꯍꯥꯏꯠꯁꯤꯗꯤ ꯑꯦꯛꯖꯥꯝꯗ ꯂꯥꯛꯈ꯭ꯔꯕꯅꯤꯀꯣ꯫ ꯑꯗꯨꯒ ꯁꯤꯡꯒꯜꯒꯤꯅ ꯀꯌꯥꯅꯣ, ꯗꯕꯜꯒꯤꯅ ꯀꯌꯥꯅꯣ, ꯑꯗꯨꯁꯨ ꯐꯖꯅ ꯌꯦꯡꯁꯜꯂꯣ꯫ ꯑꯗꯒꯤ ꯇꯔꯃꯤꯅꯣꯂꯣꯖꯤꯁꯤꯗꯤ ꯌꯥꯝꯅ ꯂꯤꯛꯅ ꯂꯥꯛꯏ꯫ ꯑꯗꯨꯒ ꯄ꯭ꯂꯦꯌꯔꯁꯤ ꯌꯦꯡꯉꯨ, ꯐꯦꯃꯁ ꯏꯟꯗꯤꯌꯟ ꯕꯦꯗꯃꯤꯟꯇꯟ ꯄ꯭ꯂꯦꯌꯔꯁꯤꯗꯤ ꯌꯥꯝ ꯏꯝꯄꯣꯔꯇꯦꯟꯅꯦꯕꯀꯣ꯫ ꯌꯦꯡꯉꯨ, ꯕꯦꯗꯃꯤꯟꯇꯟ ꯄ꯭ꯂꯦꯌꯔꯕꯨꯗꯤ ꯃꯌꯥꯝ ꯑꯃꯕꯨꯗꯤ ꯂꯩꯌꯦꯕꯀꯣ, ꯃꯈꯣꯏꯗꯨꯒꯤ ꯃꯅꯨꯡꯗ ꯌꯥꯝꯅ ꯏꯝꯄꯣꯔꯇꯦꯟ ꯑꯣꯏꯕ ꯁꯥꯏꯅꯥ ꯅꯦꯍꯋꯥꯜ, ꯄꯤ.ꯚꯤ. ꯁꯤꯟꯙꯨ, ꯀꯤꯗꯝꯕꯤ ꯁ꯭ꯔꯤꯀꯥꯟꯠ, ꯄ꯭ꯔꯀꯥꯁ ꯄꯥꯗꯨꯀꯣꯟ, ꯗꯤꯄꯤꯀꯥ ꯄꯥꯗꯨꯀꯣꯟꯒꯤ ꯃꯄꯥꯅꯤꯁꯦ, ꯄꯨꯂꯦꯂꯥ ꯒꯣꯄꯤꯆꯥꯟꯁꯤꯁꯨ ꯑꯐꯥꯎꯕ ꯄ꯭ꯂꯦꯌꯔ ꯑꯃꯅꯤ, ꯁꯥꯏ ꯄ꯭ꯔꯅꯤꯠ ꯁꯤ ꯍꯧꯖꯤꯛ ꯁꯥꯟꯅꯔꯤ, ꯄꯔꯨꯄꯜꯂꯤ ꯀꯁ꯭ꯌꯞ, ꯒꯨꯔꯨꯁꯥꯏ ꯗꯠ, ꯂꯛꯁ꯭ꯌ ꯁꯦꯟꯁꯤꯁꯨ ꯑꯐꯥꯎꯕ ꯄ꯭ꯂꯦꯌꯔꯅꯤ, ꯑꯔꯨꯟ ꯕꯤꯁꯅꯨ, ꯑꯔꯨꯟꯗꯇꯤ ꯄꯟꯇꯋꯥꯅꯦ, ꯖ꯭ꯋꯥꯂꯥ ꯒꯨꯠꯇꯥ ꯔꯤꯇꯥꯌꯔ ꯑꯣꯏꯈ꯭ꯔꯦ, ꯑꯁꯋꯤꯅꯤ ꯄꯣꯅꯞꯄꯥ ꯁꯥꯟꯅꯔꯤ, ꯑꯁꯃꯤꯇꯥ ꯆꯥꯂꯤꯍꯥ ꯄꯨꯔꯥꯅꯥ ꯄ꯭ꯂꯦꯌꯔꯅꯤ ꯁꯤ ꯍꯥꯟꯅꯒꯤ, ꯇꯁꯅꯤꯝ ꯃꯤꯔ ꯍꯥꯏꯕ ꯁꯤꯁꯤꯡꯁꯤ ꯏꯝꯄꯣꯔꯇꯦꯟꯅꯤ ꯕꯦꯗꯃꯤꯟꯇꯟꯒꯤꯀꯣ, ꯃꯈꯣꯏꯁꯤꯡꯁꯦ ꯑꯐꯥꯎꯕ ꯄ꯭ꯂꯦꯌꯔꯅꯤ꯫ ꯑꯗꯣ ꯍꯧꯖꯤꯛ ꯑꯩꯈꯣꯏꯅ ꯅꯩꯅꯗꯧꯔꯤꯁꯦ, ꯑꯩꯈꯣꯏꯅ ꯍꯥꯏꯗꯤ ꯍꯧꯖꯤꯛ ꯄꯣꯠ ꯈꯔ ꯂꯩꯔꯤ, ꯁ꯭ꯄꯣꯔꯠꯁ ꯈꯔ ꯂꯩꯔꯤꯕꯀꯣ, ꯑꯣꯟꯂꯤ ꯄ꯭ꯂꯦꯌꯔ ꯈꯛꯇ ꯈꯪꯉꯒ ꯀꯥꯟꯅꯔꯣꯏ꯫ ꯃꯈꯣꯏꯒ ꯃꯔꯤ ꯂꯩꯅꯕ, ꯃꯈꯣꯏ ꯃꯗꯨꯒꯤ ꯄ꯭ꯂꯦꯌꯔꯁꯤꯡꯗꯨꯅ ꯀꯔꯤ ꯀꯔꯤ ꯑꯦꯆꯤꯞꯃꯦꯟ ꯇꯧꯔꯝꯃꯤ, ꯀꯔꯤ ꯀꯔꯤ ꯑꯦꯋꯥꯔꯗ ꯐꯪꯈ꯭ꯔꯦ, ꯑꯗꯨꯁꯨ ꯑꯩꯈꯣꯏ ꯈꯪꯖꯤꯟꯕ ꯃꯊꯧ ꯇꯥꯏ꯫ ꯑꯗꯣ ꯍꯧꯖꯤꯛ ꯌꯦꯡꯉꯁꯤ꯫ ꯑꯍꯥꯟꯕꯁꯤ ꯀꯅꯥꯅꯣ? ꯑꯍꯥꯟꯕꯁꯤ ꯄ꯭ꯔꯀꯥꯁ ꯄꯥꯗꯨꯀꯣꯟ ꯍꯥꯏꯕ꯫ ꯄ꯭ꯔꯀꯥꯁ ꯄꯥꯗꯨꯀꯣꯟꯁꯤ ꯀꯅꯥꯅꯣ? ꯄꯦꯔꯤꯁ ꯑꯣꯂꯤꯝꯄꯤꯛꯁ 2024ꯗꯀꯣ, ꯄꯦꯔꯤꯁ ꯑꯣꯂꯤꯝꯄꯤꯛꯁ 2024ꯗ ꯂꯛꯁ꯭ꯌ ꯁꯦꯟ ꯍꯥꯏꯔꯤꯁꯦ ꯑꯍꯥꯟꯕ ꯏꯟꯗꯤꯕꯤꯖꯨꯋꯦꯜ ꯁꯦꯃꯤꯐꯥꯏꯅꯦꯂꯤꯁꯅꯦꯕ, ꯁꯤꯡꯒꯜꯗ ꯏꯟꯗꯤꯌꯥꯒꯤ ꯑꯣꯏꯅ ꯍꯤꯁꯇ꯭ꯔꯤꯅꯦꯕꯀꯣ꯫ ꯚꯤꯛꯇꯔ ꯑꯦꯛꯁꯦꯜꯁꯦꯟꯁꯦ, ꯗꯦꯟꯃꯥꯔꯛꯀꯤ ꯚꯤꯛꯇꯔ ꯑꯦꯛꯁꯦꯜꯁꯦꯟ ꯀꯧꯕ ꯄ꯭ꯂꯦꯌꯔꯗꯣ, ꯑꯐꯥꯎꯕ ꯄ꯭ꯂꯦꯌꯔꯗꯣ, ꯑꯗꯨꯒ ꯃꯍꯥꯛꯀ ꯁꯥꯟꯅꯕꯅꯤ, ꯃꯗꯨꯒꯤ ꯀꯣꯆꯅꯤ꯫ ꯑꯗꯨꯒ ꯃꯍꯥꯛ ꯑꯁꯦ ꯗꯤꯄꯤꯀꯥ ꯄꯥꯗꯨꯀꯣꯟꯒꯤ ꯃꯄꯥꯅꯦꯕꯀꯣ꯫ ꯃꯍꯥꯛꯁꯦ ꯀꯗꯥꯏꯒꯤꯅꯣ? ꯀꯔꯅꯥꯇꯀꯥꯒꯤ꯫ ꯃꯍꯥꯛꯀꯤ ꯕꯦꯁ ꯔꯦꯡꯀꯤꯡ 1980ꯗ ꯔꯦꯡꯛ ꯋꯥꯔꯜ ꯅꯝꯕꯔ 1 ꯑꯣꯏꯔꯝꯃꯤ꯫ ꯑꯗꯨꯒ ꯈꯪꯒꯗꯕ ꯑꯃꯅ, ꯁ꯭ꯇꯥꯔ ꯄꯤꯔꯤꯁꯤ ꯑꯣꯜꯔꯦꯗꯤ ꯑꯦꯛꯖꯥꯝꯗ ꯂꯥꯛꯈ꯭ꯔꯕꯅꯤꯀꯣ, CGL, CPO, CHSL, MTS, GD꯫ First Indian to win All England Open Badminton Championship in 1980. 1980ꯗ ꯃꯍꯥꯛ ꯑꯁꯦ ꯑꯣꯜ ꯏꯪꯂꯦꯟ ꯕꯦꯗꯃꯤꯟꯇꯟ ꯆꯦꯝꯄꯤꯌꯟꯁꯤꯞ ꯃꯍꯥꯛ ꯑꯁꯦ ꯉꯝꯈ꯭ꯔꯕꯅꯦꯕꯀꯣ, ꯇꯥꯏꯇꯜ ꯋꯤꯅꯔꯅꯤ꯫ ꯑꯗꯨꯒ ꯃꯥꯁꯦ ꯃꯦꯗꯜꯗꯤ ꯌꯦꯡꯉꯨ, 1981ꯗ ꯀ꯭ꯋꯥꯂꯥꯂꯝꯄꯨꯔꯗ ꯒꯣꯜ ꯐꯪꯉꯤ꯫ ꯀꯃꯟꯋꯦꯜꯊ ꯒꯦꯝꯁꯇꯤ 1978 ꯑꯦꯗꯃꯣꯟꯇꯟꯗꯀꯣ, ꯀ꯭ꯋꯥꯂꯥꯂꯝꯄꯨꯔꯁꯤꯗꯤ ꯈꯪꯉꯤꯗꯅ ꯃꯌꯥꯝꯅ꯫ ꯑꯗꯨꯒ ꯑꯦꯗꯃꯣꯟꯇꯟꯁꯦ ꯒꯣꯜ ꯐꯪꯉꯤꯁꯤꯁꯨ ꯀꯦꯅꯥꯗꯥꯗ꯫ ꯑꯗꯨꯒ ꯑꯦꯋꯥꯔꯗꯁꯅ ꯀꯔꯤ ꯀꯔꯤ ꯐꯪꯈ꯭ꯔꯦ? 1972ꯗ ꯑꯔꯖꯨꯅꯥ ꯑꯦꯋꯥꯔꯗꯁ ꯐꯪꯉꯦ, 1982ꯗ ꯄꯗꯃꯁ꯭ꯔꯤ ꯑꯦꯋꯥꯔꯗꯁ꯫ ꯁꯤ ꯏꯝꯄꯣꯔꯇꯦꯟꯅꯤ꯫ Who was the first Indian badminton player ꯀꯣ, to win All England Open Badminton Championship ꯍꯥꯏꯅ ꯁꯨꯃꯥꯏꯅ ꯂꯥꯛꯈꯠꯂꯛꯀꯅꯤ꯫ ꯃꯗꯨꯒꯤ ꯑꯟꯁꯔ ꯀꯅꯥ ꯑꯣꯏꯅꯤ? ꯄ꯭ꯔꯀꯥꯁ ꯄꯥꯗꯨꯀꯣꯟ꯫ ꯃꯊꯪ ꯌꯦꯡꯉꯨ, ꯄꯨꯂꯦꯂꯥ ꯒꯣꯄꯤꯆꯥꯟ, ꯃꯍꯥꯛꯁꯤꯒꯤ ꯕꯔꯊ ꯄ꯭ꯂꯦꯁ ꯑꯟꯙ꯭ꯔ ꯄ꯭ꯔꯗꯦꯁ, ꯍꯥꯏꯌꯦꯁ ꯔꯦꯡꯀꯤꯡ, ꯕꯦꯁ ꯔꯦꯡꯀꯤꯡ ꯀꯣ, 5th March 2001ꯗ world number 5, second Indian to win All England Badminton Championship after Prakash Padukone ꯀꯣ꯫ ꯄ꯭ꯔꯀꯥꯁ ꯄꯥꯗꯨꯀꯣꯟꯒꯤ ꯃꯇꯨꯡꯗ ꯃꯍꯥꯛ ꯑꯁꯤ ꯑꯅꯤꯁꯨꯕ ꯏꯟꯗꯤꯌꯟ ꯕꯦꯗꯃꯤꯟꯇꯟ ꯄ꯭ꯂꯦꯌꯔꯅꯤ꯫ ꯀꯔꯤꯒꯤ? ꯑꯣꯜ ꯏꯪꯂꯦꯟ ꯕꯦꯗꯃꯤꯟꯇꯟ ꯆꯦꯝꯄꯤꯌꯟꯁꯤꯞ ꯉꯝꯕ ꯀꯣ꯫ ꯃꯊꯪꯗ ꯌꯦꯡꯉꯁꯤ, ꯃꯦꯗꯜꯁꯤ ꯀꯃꯟꯋꯦꯜꯊ ꯒꯦꯝꯁꯇ ꯀ꯭ꯋꯥꯂꯥꯂꯝꯄꯨꯔꯗ ꯕ꯭ꯔꯣꯟꯖ ꯐꯪꯉꯦ 1998ꯇ, ꯑꯦꯁꯤꯌꯥꯟ ꯆꯦꯝꯄꯤꯌꯟꯁꯤꯞꯇ 2000 ꯖꯀꯥꯔꯇꯥꯗ ꯕ꯭ꯔꯣꯟꯖ ꯐꯪꯉꯦ꯫ ꯃꯊꯪꯗ ꯑꯦꯋꯥꯔꯗꯁꯤꯅꯤ ꯏꯝꯄꯣꯔꯇꯦꯟ ꯑꯣꯏꯔꯤꯁꯤꯀꯣ, ꯁꯤꯁꯨ ꯑꯦꯛꯖꯥꯝꯗ ꯍꯪꯖꯤꯜꯂꯛꯄꯅꯦꯕ꯫ 1999ꯗ ꯑꯔꯖꯨꯅꯥ ꯑꯦꯋꯥꯔꯗꯁ ꯐꯪꯉꯦ ꯄꯨꯂꯦꯂꯥ ꯒꯣꯄꯤꯆꯥꯟꯁꯦ, 2000ꯗ ꯃꯦꯖꯔ ꯙ꯭ꯌꯥꯟ ꯆꯥꯟ ꯈꯦꯜ ꯔꯠꯅ ꯑꯦꯋꯥꯔꯗ, 2005ꯗ ꯄꯗꯃꯁ꯭ꯔꯤ, 2009ꯗ ꯗ꯭ꯔꯣꯅꯥꯆꯥꯔꯌ ꯑꯦꯋꯥꯔꯗ, 2014ꯗ ꯄꯗꯃ ꯚꯨꯁꯟ꯫ ꯒ꯭ꯌꯥꯟ ꯇꯥꯕ꯭ꯔꯥ? ꯃꯊꯪ ꯄꯤ.ꯚꯤ. ꯁꯤꯟꯙꯨ, ꯚꯦꯔꯤ ꯚꯦꯔꯤ ꯏꯝꯄꯣꯔꯇꯦꯟ, ꯌꯥꯝ ꯏꯝꯄꯣꯔꯇꯦꯟꯅꯤꯁꯦ꯫ ꯄꯤ.ꯚꯤ.ꯒꯤ ꯐꯨꯜ ꯐꯣꯔꯝ ꯀꯩꯅꯣ? ꯁꯤꯁꯨ ꯂꯥꯛꯄꯅꯦ ꯑꯦꯛꯖꯥꯝꯗꯀꯣ, ꯔꯦꯜꯋꯦꯗ ꯂꯥꯛꯈ꯭ꯔꯦ꯫ ꯄꯨꯁꯔꯂꯥ ꯚꯦꯡꯀꯠ ꯁꯤꯟꯙꯨ ꯍꯥꯏꯔꯤꯕ, ꯄꯨꯁꯔꯂꯥ ꯚꯦꯡꯀꯠ ꯁꯤꯟꯙꯨ ꯍꯥꯏꯕ꯫ ꯕꯔꯊ ꯀꯗꯥꯏꯗꯅꯣ? ꯍꯥꯏꯗ꯭ꯔꯕꯥꯗ꯫ ꯍꯥꯏꯌꯦꯁ ꯔꯦꯡꯀꯤꯡ ꯑꯦꯄ꯭ꯔꯤꯜ 2017ꯗ ꯃꯍꯥꯛꯁꯦ ꯋꯥꯔꯜꯒꯤ ꯅꯝꯕꯔ 2 ꯑꯣꯏꯔꯝꯃꯤ꯫ First and only Indian to become BWF World Championships in 2019. 2019ꯗ ꯏꯟꯗꯤꯌꯥꯒꯤ ꯑꯍꯥꯟꯕ ꯀꯣ, ꯑꯍꯥꯟꯕ ꯐꯥꯔꯁ, ꯏꯟꯗꯤꯌꯥꯒꯤ ꯑꯍꯥꯟꯕ BWF world championship ꯑꯣꯏꯕ ꯑꯍꯥꯟꯕ ꯃꯤꯁꯛ ꯑꯃꯅꯤ ꯃꯍꯥꯛ ꯑꯁꯦ꯫ Only second individual from India to win two consecutive medals in Olympic Games. ꯍꯥꯏꯕꯗꯤ ꯑꯣꯂꯤꯝꯄꯤꯛ ꯒꯦꯝꯁ ꯀꯣ, ꯊꯪꯅ ꯊꯪꯅꯅ ꯑꯣꯂꯤꯝꯄꯤꯛ ꯒꯦꯝꯁ ꯑꯅꯤꯗ ꯃꯦꯗꯜ ꯐꯪꯂꯛꯈ꯭ꯔꯕ ꯑꯍꯥꯟꯕ, ꯃꯍꯥꯛ ꯑꯁꯦ ꯑꯅꯤꯁꯨꯕ ꯃꯤꯅꯤ ꯍꯥꯏꯔꯤꯕꯀꯣ꯫ ꯃꯃꯥꯡ ꯑꯇꯣꯞꯄ ꯔꯦꯁꯂꯔ ꯑꯃꯁꯨ ꯂꯩ, ꯃꯗꯨꯒꯤꯁꯨ ꯑꯩꯈꯣꯏ ꯅꯩꯅꯒꯅꯤ꯫ ꯑꯗꯨꯒ ꯀꯔꯝ ꯀꯔꯝꯕ ꯑꯣꯂꯤꯝꯄꯤꯛꯇꯅꯣ ꯌꯦꯡꯉꯨꯁꯦ꯫ 2016 ꯔꯤꯑꯣ ꯗꯤ ꯖꯦꯅꯦꯔꯣ, ꯕ꯭ꯔꯥꯖꯤꯜꯗ ꯁꯤꯜꯚꯔ ꯐꯪꯉꯦ꯫ ꯀꯅꯥꯒ ꯁꯥꯟꯅꯕꯗ? ꯀꯦꯔꯣꯂꯤꯅꯥ ꯃꯦꯔꯤꯟ, ꯁ꯭ꯄꯦꯟꯒꯤ꯫ 2020ꯗ ꯇꯣꯀꯤꯌꯣ ꯑꯣꯂꯦꯝꯄꯤꯛꯁ ꯖꯄꯥꯟꯗ ꯁꯤꯒ ꯕ꯭ꯔꯣꯟꯖ ꯐꯪꯉꯦ꯫ ꯑꯗꯨꯅꯤ ꯃꯥꯅ two consecutive medals in Olympic Games ꯍꯥꯏꯔꯤꯁꯤ꯫ ꯒ꯭ꯌꯥꯟ ꯇꯥꯔꯕ? First Indian badminton player to reach the Olympic final. Olympic final 2016ꯁꯦ ꯑꯍꯥꯟꯕꯁꯦ, ꯑꯍꯥꯟꯕ ꯏꯟꯗꯤꯌꯥꯟꯅꯦꯕꯀꯣ, ꯔꯤꯑꯣ ꯗꯤ ꯖꯦꯅꯦꯔꯣꯗ ꯁꯥꯟꯅꯈꯤꯕ ꯁ꯭ꯄꯦꯟꯒꯤ ꯀꯦꯔꯣꯂꯤꯅꯥ ꯃꯦꯔꯤꯟꯒ ꯅꯩꯈꯥꯏꯅꯕꯗꯣ, ꯃꯗꯨꯒꯤ ꯃꯇꯨꯡꯗ ꯃꯥꯁꯦ ꯐꯥꯔꯁ ꯏꯟꯗꯤꯌꯥꯟ ꯕꯦꯗꯃꯤꯟꯇꯟ ꯄ꯭ꯂꯦꯌꯔꯅꯦꯕꯀꯣ ꯑꯣꯂꯦꯝꯄꯤꯛ ꯐꯥꯏꯅꯦꯜ ꯁꯥꯟꯅꯕ ꯅꯨꯄꯤꯒꯤ꯫ ꯅꯨꯄꯥꯗꯁꯨ ꯁꯤꯡꯒꯜꯗ ꯐꯥꯏꯅꯦꯜ ꯁꯥꯟꯅꯕ ꯉꯁꯤ ꯐꯥꯎꯕ ꯌꯥꯎꯗ꯭ꯔꯤ꯫ ꯁꯦꯃꯤ ꯐꯥꯏꯅꯦꯜꯗ ꯌꯥꯎꯈ꯭ꯔꯦ ꯂꯛꯁ꯭ꯌ ꯁꯦꯟꯁꯤꯒ ꯚꯤꯛꯇꯔ ꯑꯦꯛꯁꯦꯜꯁꯦꯟꯒ ꯄꯦꯔꯤꯁ ꯑꯣꯂꯦꯝꯄꯤꯛꯁ 2024ꯗ ꯁꯥꯟꯅꯕꯀꯣ꯫ ꯃꯊꯪꯗ ꯍꯧꯖꯤꯛ ꯌꯦꯡꯉꯨꯁꯦ ꯃꯍꯥꯛꯀꯤ ꯑꯦꯆꯤꯞꯃꯦꯟꯁꯦ꯫ BWF world ꯆꯦꯝꯄꯤꯌꯟꯁꯤꯞꯁꯦ 2019ꯗ ꯕꯥꯁꯦꯜꯗ ꯁꯥꯟꯅꯕꯅꯤ, ꯁ꯭ꯋꯤꯖꯔꯂꯦꯟꯗ ꯕꯥꯁꯦꯜ ꯀꯣ꯫ ꯑꯗꯣ ꯃꯍꯥꯛ ꯑꯁꯦ ꯒꯣꯜ ꯐꯪꯕꯅꯤ, ꯍꯥꯏꯕꯗꯤ ꯋꯤꯅꯔꯅꯦꯕꯀꯣ꯫ ꯁꯤꯒ ꯉꯁꯥꯏ ꯑꯩꯅ ꯍꯥꯏꯈꯤꯕꯁꯦ first Indian to become BWF World Championship versus ꯀꯅꯥꯒꯅꯣ? ꯅꯣꯖꯣꯃꯤ ꯑꯣꯀꯨꯍꯥꯔꯥ꯫ ꯁꯤꯗꯤ ꯌꯥꯝ ꯏꯝꯄꯣꯔꯇꯦꯟ ꯅꯠꯇꯦ꯫ ꯍꯧꯖꯤꯛ ꯌꯦꯡꯉꯨ, ꯀꯃꯟꯋꯦꯜꯊ ꯒꯦꯝꯁꯇ 2004 ꯒ꯭ꯂꯥꯁꯒꯣ, ꯁꯤꯒꯤꯁꯤ ꯕ꯭ꯔꯣꯟꯖ ꯐꯪꯉꯦ꯫ 2018ꯗ ꯒꯣꯜꯗ ꯀꯣꯁ ꯑꯣꯁꯇ꯭ꯔꯦꯂꯤꯌꯥꯗ ꯁꯤꯜꯚꯔ ꯐꯪꯉꯦ꯫ 2022ꯗ ꯕꯔꯃꯤꯡꯍꯥꯝꯗ ꯏꯪꯂꯦꯟꯗ ꯒꯣꯜꯗ ꯐꯪꯉꯦ꯫ ꯒ꯭ꯌꯥꯟ ꯇꯥꯔꯕ ꯃꯌꯥꯝ? ꯁꯤꯅꯤꯀꯣ꯫ ꯑꯦꯁꯤꯌꯥꯟ ꯒꯦꯝꯁꯅ 2018 ꯖꯀꯥꯔꯇꯥ ꯏꯟꯗꯣꯅꯦꯁꯤꯌꯥꯗ ꯁꯤꯜꯚꯔ ꯐꯪꯉꯦ꯫ ꯃꯊꯪ ꯑꯃꯨꯛ ꯌꯦꯡꯁꯤ ꯑꯔꯖꯨꯅꯥ ꯑꯦꯋꯥꯔꯗꯁꯅ꯫ ꯑꯦꯋꯥꯔꯗꯁꯅ ꯀꯔꯤ ꯀꯔꯤ ꯐꯪꯉꯤ ꯃꯥꯁꯦ? 2013ꯗ ꯑꯔꯖꯨꯅꯥ ꯑꯦꯋꯥꯔꯗꯁ, 15ꯗ ꯄꯗꯃꯁ꯭ꯔꯤ, 16ꯗ ꯃꯦꯖꯔ ꯙ꯭ꯌꯥꯟ ꯆꯥꯟ, 2020ꯗ ꯄꯗꯃ ꯚꯨꯁꯟ꯫ ꯁꯤꯁꯨ ꯑꯦꯛꯖꯥꯝꯗ ꯂꯥꯛꯍꯜꯂꯛꯄꯅꯤ꯫ ꯁꯤꯅꯤ ꯄꯤꯅꯤꯡꯕ ꯃꯑꯣꯡꯗ ꯄꯤꯔꯛꯀꯅꯤꯀꯣ꯫ ꯑꯗꯣ ꯑꯩꯈꯣꯏꯅ ꯍꯥꯏꯕ ꯉꯝꯗꯦ꯫ ꯑꯗꯨꯅ ꯍꯧꯖꯤꯛꯇꯒꯤ ꯑꯩꯈꯣꯏ ꯑꯦꯋꯦꯌꯔ ꯑꯣꯏꯒꯗꯕꯅꯤ꯫ ꯀꯔꯤ ꯀꯔꯤ ꯄꯥꯅꯤ ꯄꯥꯔꯣꯏ ꯑꯦꯠꯁꯦꯇ꯭ꯔꯥ ꯂꯣꯏꯅ ꯈꯪꯒꯗꯕꯅꯤ꯫ ꯃꯊꯪ ꯌꯦꯡꯉꯁꯤ꯫ ꯃꯊꯪꯁꯦ ꯁꯥꯏꯅꯥ ꯅꯦꯍꯋꯥꯜ, ꯍꯤꯁꯥꯔ ꯍꯔꯤꯌꯥꯅꯥꯒꯤꯅꯤ ꯃꯍꯥꯛꯁꯤꯀꯣ꯫ ꯃꯍꯥꯛꯀꯤ ꯅꯨꯄꯥꯗꯨꯒꯤ ꯃꯃꯤꯡ ꯄꯔꯨꯄꯜꯂꯤ ꯀꯁ꯭ꯌꯞ ꯀꯧꯏ꯫ ꯃꯍꯥꯛ ꯑꯁꯤꯁꯨ ꯕꯦꯗꯃꯤꯟꯇꯟ ꯄ꯭ꯂꯦꯌꯔꯅꯤ ꯃꯌꯥꯝ꯫ ꯒ꯭ꯌꯥꯟ ꯇꯥꯕ꯭ꯔꯥ? ꯃꯊꯪꯗ ꯌꯦꯡꯉꯨꯁꯦ ꯔꯦꯡꯀꯤꯡ, ꯃꯍꯥꯛꯀꯤ ꯕꯦꯁ ꯔꯦꯡꯀꯤꯡ 2015ꯗ ꯀꯣ, ꯑꯦꯄ꯭ꯔꯤꯜꯒꯤ, 2nd April world number 1 ꯑꯣꯏꯔꯝꯃꯤ, ꯑꯗꯨꯒ 2009ꯗꯅ ꯋꯥꯔꯜ ꯅꯝꯕꯔ 2 ꯑꯣꯏꯔꯝꯃꯤ꯫ First Indian badminton player to win an Olympic medal, ꯍꯥꯏꯕꯗꯤ ꯑꯣꯂꯦꯝꯄꯤꯛ ꯑꯍꯥꯟꯕ ꯕꯦꯗꯃꯤꯟꯇꯟ ꯄ꯭ꯂꯦꯌꯔꯅꯦꯕꯀꯣ, ꯀꯩꯅꯣꯗꯒꯤ ꯍꯧꯅ, ꯀꯅꯥꯒꯤ ꯃꯃꯥꯡꯗ ꯐꯪꯉꯤ? ꯄꯤ.ꯚꯤ. ꯁꯤꯟꯙꯨꯗꯒꯤ ꯍꯥꯟꯅ ꯐꯪꯉꯤ, ꯁꯥꯏꯅꯥ ꯅꯦꯍꯋꯥꯜꯅ ꯍꯥꯟꯅꯀꯣ꯫ ꯁꯤꯟꯙꯨꯁꯤ ꯐꯥꯎꯔꯛꯇ꯭ꯔꯤꯉꯩꯗ ꯁꯥꯏꯅꯥ ꯅꯦꯍꯋꯥꯜꯁꯦ ꯍꯥꯟꯅ ꯐꯥꯎꯔꯝꯃꯦꯕꯀꯣ꯫ ꯐꯥꯔꯁ ꯏꯟꯗꯤꯌꯟ ꯕꯦꯗꯃꯤꯟꯇꯟ ꯀꯔꯝꯕ ꯑꯣꯂꯦꯝꯄꯤꯛ ꯃꯦꯗꯜꯗ? 2012 ꯂꯟꯗꯟꯗꯀꯣ ꯕ꯭ꯔꯣꯟꯖ ꯃꯦꯗꯜ ꯐꯪꯉꯤ꯫ ꯃꯊꯪꯗ, first Indian badminton player to have reached the final of BWF World Champs, BWF World Championship, ꯃꯍꯥꯛ ꯑꯁꯦ ꯔꯤꯆ ꯇꯧꯕ ꯑꯍꯥꯟꯕ BWF world ꯆꯦꯝꯄꯤꯌꯟꯁꯤꯞꯇ ꯐꯥꯏꯅꯦꯜ ꯁꯥꯟꯅꯕ ꯃꯤ ꯑꯃꯅꯦꯕꯀꯣ꯫ ꯒ꯭ꯌꯥꯟ ꯇꯥꯕ꯭ꯔꯥ ꯃꯌꯥꯝ? BWF world champs 2015ꯗ ꯖꯀꯥꯔꯇꯥꯗ ꯁꯥꯟꯅꯕꯀꯣ꯫ ꯁꯤꯒ ꯁꯤꯜꯚꯔ ꯁꯦꯀꯦꯟ ꯄ꯭ꯂꯦꯁ ꯐꯪꯉꯦ꯫ ꯍꯥꯏꯗꯤ ꯋꯤꯅꯔꯅ ꯒꯣꯜ ꯐꯪꯉꯦ, ꯁꯦꯀꯦꯟꯗꯨꯅ ꯁꯤꯜꯚꯔ ꯐꯪꯉꯦꯕꯀꯣ꯫ ꯃꯊꯪꯗ ꯌꯦꯡꯉꯨꯁꯦ, first Indian player to win a Super Series title. Super series ꯇꯥꯏꯇꯜꯁꯦ ꯑꯍꯥꯟꯕ ꯁꯨꯄꯔ ꯁꯤꯔꯤꯁ ꯇꯥꯏꯇꯜ ꯐꯪꯕ ꯄ꯭ꯂꯦꯌꯔ ꯑꯃꯅꯤ꯫ India bagged bronze in Uber Cup in 2014 under her captaincy. ꯏꯟꯗꯤꯌꯥꯅ ꯀꯣ ꯅꯨꯄꯤꯒꯤ ꯇꯤꯝꯒꯤꯀꯣ, ꯍꯥꯏꯗꯤ ꯌꯨꯕꯦꯔ ꯀꯞꯁꯦ ꯀꯟꯇ꯭ꯔꯤ ꯋꯥꯏꯁꯇꯅꯦꯕ ꯁꯥꯟꯅꯔꯤꯁꯦ꯫ ꯑꯁꯦ ꯅꯨꯄꯤ ꯇꯤꯝꯒꯤ ꯃꯥꯅ ꯀꯦꯞꯇꯦꯟ ꯑꯣꯏꯔꯦ, ꯃꯥꯒꯤ ꯑꯟꯗꯔꯗꯀꯣ 2014ꯗ꯫ First Indian to win two singles gold medals at the Commonwealth Games. Commonwealth games 2010ꯗ ꯑꯃ ꯅ꯭ꯌꯨ ꯗꯦꯜꯂꯤꯗ ꯁꯥꯟꯅꯈꯤꯕ, 2018ꯗ ꯒꯣꯜ ꯀꯣꯁ ꯑꯣꯁꯇ꯭ꯔꯦꯂꯤꯌꯥꯗ ꯁꯥꯟꯅꯈꯤꯕꯗ ꯃꯥ ꯑꯁꯦ ꯒꯣꯜ ꯃꯦꯗꯜ ꯐꯪꯉꯦꯕꯀꯣ꯫ ꯑꯗꯨꯅ ꯃꯥꯁꯦ ꯐꯥꯔꯁ ꯏꯟꯗꯤꯌꯟ ꯑꯣꯏꯔꯦ꯫ ꯒ꯭ꯌꯥꯟ ꯇꯥꯔꯕꯁꯦ? ꯑꯦꯁꯤꯌꯥꯟ ꯒꯦꯝꯁ 2018ꯗ ꯖꯀꯥꯔꯇꯥꯗ, ꯋꯥꯔꯜ ꯆꯦꯝꯄꯤꯌꯟꯗ 2015ꯗ ꯁꯤꯜꯚꯔ, 2017ꯗ ꯒ꯭ꯂꯥꯁꯒꯣꯗ ꯕ꯭ꯔꯣꯟꯖ ꯐꯪꯉꯦ꯫ ꯁꯤꯅꯤ ꯃꯌꯥꯝ꯫ ꯌꯥꯔꯦꯀꯣ, ꯃꯊꯪ ꯌꯦꯡꯉꯨ꯫ ꯒ꯭ꯂꯥꯁꯒꯣꯁꯤ ꯀꯗꯥꯏꯗꯅꯣ ꯍꯥꯏꯔꯒꯗꯤ ꯁꯤꯒꯤꯁꯤ ꯁ꯭ꯀꯣꯠꯂꯦꯟꯗꯅꯤ꯫ ꯁꯤꯃ ꯈꯪꯖꯤꯜꯂꯨꯀꯣ, ꯅꯈꯣꯏꯅ ꯀꯩꯅꯣ ꯂꯥꯛꯄ ꯌꯥꯏꯕ, ꯀꯟꯐ꯭ꯌꯨꯖꯟ ꯂꯥꯛꯄ ꯌꯥꯏ꯫ ꯒ꯭ꯂꯥꯁꯒꯣꯁꯤ ꯀꯗꯥꯏꯗꯅꯣ? ꯒ꯭ꯂꯥꯁꯒꯣ ꯁꯤꯒꯤꯁꯦ ꯁ꯭ꯀꯣꯠꯂꯦꯟꯗ꯫ ꯍꯧꯖꯤꯛ ꯑꯦꯋꯥꯔꯗꯁ ꯀꯔꯤ ꯀꯔꯤ ꯐꯪꯉꯤ? 2009ꯗ ꯑꯔꯖꯨꯅꯥ ꯑꯦꯋꯥꯔꯗꯁ, 2010ꯗ ꯄꯗꯃꯁ꯭ꯔꯤ, 2009-10ꯗ ꯃꯦꯖꯔ ꯙ꯭ꯌꯥꯟ ꯆꯥꯟ, 2016ꯗ ꯄꯗꯃ ꯚꯨꯁꯟ꯫ ꯁꯤꯅꯤ ꯏꯝꯄꯣꯔꯇꯦꯟ꯫ ꯑꯗꯣ ꯍꯧꯖꯤꯛ ꯌꯦꯡꯉꯨ, BWF world ꯆꯦꯝꯄꯤꯌꯟꯁꯤꯞꯁꯦ ꯐꯥꯔꯁ ꯀꯅꯥꯅꯣ? 1977ꯗ ꯁ꯭ꯋꯤꯗꯦꯟꯗ ꯁꯥꯟꯅꯈꯤꯕ ꯗꯦꯟꯃꯥꯔꯛ ꯋꯤꯅꯔꯅꯤ꯫ 2017ꯗ ꯏꯟꯗꯤꯌꯥꯗ ꯁꯥꯟꯅꯈꯤꯗꯨꯒꯤꯅꯤ ꯁꯤ ꯏꯝꯄꯣꯔꯇꯦꯟ ꯑꯣꯏꯔꯤꯁꯤ꯫ ꯏꯟꯗꯤꯌꯥꯅ ꯍꯣꯁ ꯇꯧꯕꯀꯣ, 17ꯂꯛ ꯁꯨꯕ ꯑꯦꯗꯤꯁꯟ 2009ꯗ꯫ ꯋꯤꯅꯔ ꯀꯅꯥ? ꯆꯥꯏꯅꯥ꯫ ꯃꯊꯪꯒꯤ 28 ꯁꯨꯕꯁꯦ 2023ꯒꯤ ꯗꯦꯟꯃꯥꯔꯛꯀ ꯁꯥꯎꯠ ꯀꯣꯔꯤꯌꯥꯒ ꯀꯣ꯫ ꯑꯗꯨꯒ ꯁꯤꯒ ꯋꯤꯅꯔ ꯀꯅꯥꯅ ꯑꯣꯏꯈꯤ? ꯁꯤꯒꯤꯁꯦ ꯗꯦꯟꯃꯥꯔꯛꯅ ꯑꯣꯏꯈꯤꯑꯕꯀꯣ꯫ ꯑꯗꯨꯒ 2025ꯁꯦ ꯄꯦꯔꯤꯁꯇ ꯁꯥꯟꯅꯒꯅꯤ, 2025 ꯄꯦꯔꯤꯁꯇ, ꯑꯗꯨꯒ 2026ꯅ ꯏꯟꯗꯤꯌꯥꯗ ꯁꯥꯟꯅꯒꯅꯤ꯫ ꯃꯌꯥꯝ ꯒ꯭ꯌꯥꯟ ꯇꯥꯔꯕ? ꯁꯨꯃꯥꯏꯅ ꯑꯣꯏꯔꯅꯤ꯫ ꯌꯥꯔꯕꯣ ꯃꯌꯥꯝ, ꯒ꯭ꯌꯥꯟ ꯇꯥꯔꯕꯣ? ꯁꯤꯅꯦꯕꯀꯣ꯫ ꯑꯁꯤꯒ ꯍꯧꯖꯤꯛ ꯁꯤꯒ ꯑꯩꯈꯣꯏ ꯕꯦꯗꯃꯤꯟꯇꯟ ꯂꯣꯏꯔꯦ꯫ ꯕꯦꯗꯃꯤꯟꯇꯟ ꯂꯣꯏꯔꯦ꯫ ꯑꯩꯈꯣꯏ ꯀꯔꯤ ꯀꯔꯤ ꯈꯪꯉꯦ? ꯕꯦꯗꯃꯤꯟꯇꯟꯒꯤ ꯗꯤꯃꯦꯟꯁꯟ ꯂꯩꯔꯦ, ꯅꯦꯠꯀꯤ ꯍꯥꯏꯠ 5 ꯐꯤꯠ ꯑꯣꯔ 5.1 ꯐꯤꯠ ꯂꯩꯔꯦ ꯀꯣ꯫ ꯑꯗꯒꯤ ꯕꯦꯗꯃꯤꯟꯇꯟꯒꯤ ꯁꯤꯡꯒꯜꯒꯤꯅ ꯑꯦꯔꯤꯌꯥ ꯀꯌꯥꯅꯣ, ꯗꯕꯜꯒꯤꯅ ꯑꯦꯔꯤꯌꯥ ꯀꯌꯥꯅꯣ ꯑꯗꯨ ꯈꯪꯉꯦ꯫ ꯑꯗꯨꯒꯤ ꯃꯇꯨꯡꯗ ꯇꯔꯃꯤꯅꯣꯂꯣꯖꯤꯁ, ꯕꯦꯗꯃꯤꯟꯇꯟꯒꯤ ꯄ꯭ꯂꯦꯁꯤꯒꯤ ꯃꯅꯨꯡꯗ ꯁꯤꯖꯤꯟꯅꯕ ꯇꯔꯝꯁꯤꯡ ꯈꯪꯉꯦ꯫ ꯑꯗꯒꯤ ꯃꯊꯪꯗ ꯇ꯭ꯔꯣꯐꯤꯁ ꯂꯩꯔꯦ, ꯁꯤꯗꯨꯁꯨ ꯈꯪꯉꯦ ꯑꯩꯈꯣꯏ꯫ ꯑꯗꯨꯒꯤ ꯃꯇꯨꯡꯗ ꯏꯝꯄꯣꯔꯇꯦꯟ ꯄ꯭ꯂꯦꯌꯔꯁ ꯑꯣꯏꯕ ꯄꯨꯂꯦꯂꯥ ꯒꯣꯄꯤꯆꯥꯟ, ꯑꯗꯒꯤ ꯁꯥꯏꯅꯥ ꯅꯦꯍꯋꯥꯜ, ꯄꯤ.ꯚꯤ. ꯁꯤꯟꯙꯨ, ꯄ꯭ꯔꯀꯥꯁ ꯄꯥꯗꯨꯀꯣꯟ, ꯃꯈꯣꯏꯁꯤꯡꯁꯤ ꯏꯝꯄꯣꯔꯇꯦꯟ ꯄ꯭ꯂꯦꯌꯔ ꯉꯥꯛꯇꯅꯦꯕꯀꯣ꯫ ꯑꯗꯨꯅ ꯃꯈꯣꯏꯒꯤ ꯃꯇꯥꯡꯗ ꯑꯦꯛꯖꯥꯝꯗ ꯂꯥꯛꯈ꯭ꯔꯦ꯫ ꯑꯗꯨꯅꯅꯦ ꯑꯩꯅ ꯁꯤꯒ ꯑꯦꯛꯁꯄ꯭ꯂꯦꯟ ꯇꯧꯔꯤꯁꯤ, ꯑꯦꯛꯁꯄ꯭ꯂꯦꯅꯦꯁꯟ ꯇꯧꯔꯤꯁꯤ ꯃꯌꯥꯝ ꯀꯣ꯫ ꯒ꯭ꯌꯥꯟ ꯇꯥꯔꯕ? ꯑꯗꯣ ꯍꯧꯖꯤꯛ ꯑꯩꯈꯣꯏ ꯁꯤꯒ ꯚꯤꯗꯤꯑꯣ ꯀꯌꯥ ꯁꯨꯕꯅꯣ? ꯃꯁꯤꯅ ꯑꯍꯨꯝꯁꯨꯕ ꯚꯤꯗꯤꯑꯣ, ꯁ꯭ꯄꯣꯔꯠꯁꯀꯤ ꯑꯍꯨꯝꯁꯨꯕ ꯚꯤꯗꯤꯑꯣ ꯁꯤꯒ ꯂꯩꯔꯦꯀꯣ꯫ ꯍꯧꯖꯤꯛ ꯅꯈꯣꯏꯅ ꯁꯤꯁꯤꯡꯁꯤ ꯐꯖꯅ ꯅꯣꯠ ꯑꯃ ꯁꯦꯝꯗꯣꯛꯂꯣ, ꯍꯥꯏꯕꯗꯤ ꯀꯣꯄꯤ ꯑꯃꯗ ꯐꯖꯅ ꯏꯊꯣꯛꯑꯣ, ꯑꯗꯨꯒꯤ ꯃꯇꯨꯡꯗ ꯁꯤ ꯅꯣꯠ ꯁꯦꯝꯗꯣꯛꯑꯣ꯫ ꯁꯤꯁꯤꯒ first Indian badminton player to have reached the final of BWF World Champs, ꯑꯦꯛꯖꯥꯝꯗ ꯁꯨꯃꯥꯏꯅ ꯂꯥꯛꯀꯅꯦꯕ꯫ Who was the first Indian badminton First Indian women badminton player who have reached the final of, to have ꯅꯠꯇ꯭ꯔꯒ to have reached the final of BWF World Championship ꯍꯥꯏꯅꯀꯣ꯫ ꯑꯗꯨ ꯀꯅꯥꯅꯣ? ꯁꯥꯏꯅꯥ ꯅꯦꯍꯋꯥꯜ꯫ ꯒ꯭ꯌꯥꯟ ꯇꯥꯔꯕ? ꯁꯨꯃꯥꯏꯅ ꯂꯥꯛꯀꯅꯦꯕ꯫ ꯁꯤꯅ ꯁ꯭ꯄꯣꯔꯠꯁꯀꯤ ꯑꯍꯨꯝꯁꯨꯕ ꯚꯤꯗꯤꯑꯣꯅꯤ ꯃꯌꯥꯝ꯫ ꯃꯊꯪꯒꯤ ꯁ꯭ꯄꯣꯔꯠꯁꯀꯤ ꯃꯔꯤꯁꯨꯕ ꯚꯤꯗꯤꯑꯣ ꯑꯃꯨꯛ ꯑꯩꯈꯣꯏ ꯌꯦꯡꯒꯅꯤ꯫ ꯑꯗꯣ ꯍꯧꯖꯤꯛꯁꯦ ꯅꯪ ꯑꯦꯅꯤ ꯑꯦꯛꯖꯥꯝ, ꯑꯦꯅꯤ ꯑꯦꯛꯖꯥꯝ ꯍꯥꯏꯕꯗꯤ SSC CGLꯗꯒꯤ ꯍꯧꯔꯒ CGL, CPO, CHSL, MTS, selection post, GD, ꯔꯦꯜꯋꯦꯒꯤ any exam, RPF, NTPC, Group D, ꯑꯦꯅꯤ ꯊꯥꯅꯤꯡꯕ ꯊꯥꯎ꯫ ꯑꯗꯣ ꯀꯣꯏꯁꯟꯁꯨ ꯌꯦꯡꯅꯤꯡꯕ ꯌꯦꯡꯉꯨꯀꯣ, ꯑꯩꯅ ꯇꯥꯛꯂꯤꯁꯤꯒꯤ ꯃꯅꯨꯡꯗꯒꯤ ꯑꯍꯦꯟꯕ ꯃꯄꯥꯟꯗꯒꯤ ꯑꯃꯠꯇ ꯂꯥꯛꯑꯣꯏ꯫